ꯑꯥꯀꯥꯁꯕꯥꯅꯤ ꯏꯝꯐꯥꯜ, ꯑꯥꯔ.ꯀꯦ. ꯒꯣꯔꯥꯅꯤꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯅꯨꯃꯤꯠ 4ꯅꯤ ꯆꯠꯊꯒꯗꯕ ꯔꯥꯖ꯭ꯌ ꯊꯥꯛꯀꯤ ꯀ꯭ꯔꯤꯁꯤ ꯃꯦꯂꯥ 2025 ꯉꯁꯤ ꯔꯥꯖ꯭ꯌꯄꯥꯜ ꯑꯖꯌ ꯀꯨꯃꯥꯔ ꯚꯜꯂꯥꯅ ꯏꯝꯐꯥꯜꯒꯤ ꯄꯦꯂꯦꯁ ꯀꯝꯄꯥꯎꯟꯗ ꯂꯩꯕ ꯏꯕꯣꯌꯥꯏꯃ ꯁꯨꯃꯥꯡ ꯂꯤꯂꯥ ꯁꯪꯂꯦꯟꯗ ꯍꯧꯗꯣꯛꯈ꯭ꯔꯦ꯫ ꯅꯨꯃꯤꯠ 5ꯅꯤ ꯆꯠꯊꯒꯗꯕ ꯁꯖꯤꯕꯨ ꯀꯩꯊꯦꯜꯁꯨ ꯁꯤꯇꯤ ꯀꯟꯚꯦꯟꯁꯟ ꯁꯦꯟꯇꯔ ꯏꯝꯐꯥꯜꯗ ꯍꯧꯈ꯭ꯔꯦ꯫ ꯃꯅꯤꯄꯨꯔ ꯄꯨꯂꯤꯁ ꯑꯃꯁꯨꯡ ꯁꯦꯀ꯭ꯌꯨꯔꯤꯇꯤ ꯐꯣꯔꯁꯀꯤ ꯑꯄꯨꯟꯕ ꯀꯥꯡꯕꯨꯅ ꯔꯥꯖ꯭ꯌ ꯑꯁꯤꯗ ꯃꯍꯧꯁꯥꯒꯤ ꯐꯤꯕꯝ ꯍꯟꯖꯤꯜꯍꯟꯅꯕ ꯊꯧꯔꯥꯡ ꯀꯌꯥ ꯂꯦꯞꯇꯅ ꯂꯧꯈꯠꯂꯤ꯫ ꯃꯦꯛ ꯏꯟ ꯏꯟꯗꯤꯌꯥ ꯊꯧꯔꯥꯡ ꯍꯧꯗꯣꯛꯈꯤꯕꯗꯒꯤ ꯚꯥꯔꯠꯅ ꯂꯩꯕꯥꯛ ꯑꯁꯤꯗ ꯐꯪꯕ ꯃꯆꯥꯛꯅ ꯁꯥꯕ ꯉꯥꯛꯁꯦꯜꯒꯤ ꯄꯣꯠꯂꯝꯁꯤꯡ ꯄꯨꯊꯣꯛꯄꯒꯤ ꯆꯥꯡ ꯁꯦꯟꯕꯥ ꯆꯍꯤ 2023-24ꯗ ꯈ꯭ꯋꯥꯏꯗꯒꯤ ꯋꯥꯡꯂꯦ ꯑꯃꯁꯨꯡ ꯋꯥꯟ ꯅꯦꯁꯟ ꯋꯥꯟ ꯏꯂꯦꯛꯁꯟꯒ ꯃꯔꯤ ꯂꯩꯅꯅ ꯁꯦꯝꯈꯤꯕ ꯖꯣꯏꯟꯠ ꯄꯥꯔꯂꯤꯌꯥꯃꯦꯟꯇꯔꯤ ꯀꯃꯤꯇꯤꯒꯤ ꯃꯤꯐꯝ ꯉꯁꯤ ꯅ꯭ꯌꯨ ꯗꯤꯜꯂꯤꯗ ꯄꯥꯡꯊꯣꯛꯂꯒꯅꯤ꯫ ꯃꯅꯤꯄꯨꯔ ꯔꯥꯖ꯭ꯌꯄꯥꯜ ꯑꯖꯌ ꯀꯨꯃꯥꯔ ꯚꯜꯂꯥꯅ ꯉꯁꯤ ꯔꯥꯖ꯭ꯌ ꯊꯥꯛꯀꯤ ꯀ꯭ꯔꯤꯁꯤ ꯃꯦꯂꯥ 2025 ꯏꯝꯐꯥꯜꯒꯤ ꯄꯦꯂꯦꯁ ꯀꯝꯄꯥꯎꯟꯗ ꯂꯩꯕ ꯏꯕꯣꯌꯥꯏꯃ ꯁꯨꯃꯥꯡ ꯂꯤꯂꯥ ꯁꯪꯂꯦꯟꯗ ꯍꯧꯗꯣꯛꯈ꯭ꯔꯦ꯫ ꯊꯥ ꯑꯁꯤꯒꯤ 28 ꯐꯥꯎꯕ ꯆꯠꯊꯒꯗꯕ ꯃꯦꯂꯥ ꯑꯁꯤ Support to State Extension Programme for Extension Reforms, ꯑꯠꯃꯥ ꯁ꯭ꯀꯤꯝꯒꯤ ꯃꯈꯥꯗ State Agricultural Management and Extension Training Institute, ꯁꯃꯤꯇꯤ ꯃꯅꯤꯄꯨꯔ ꯑꯃꯁꯨꯡ ꯔꯥꯖ꯭ꯌꯒꯤ ꯑꯦꯒ꯭ꯔꯤꯀꯜꯆꯔ ꯕꯤꯚꯥꯒꯅ ꯄꯨꯟꯅ ꯁꯤꯟꯕꯅꯤ꯫ ꯀ꯭ꯔꯤꯁꯤ ꯃꯦꯂꯥ ꯑꯁꯤꯗ ꯂꯧꯎ ꯁꯤꯡꯎꯒꯤ ꯇꯣꯉꯥꯟ ꯇꯣꯉꯥꯟꯕ ꯄꯣꯠꯊꯣꯛ ꯀꯌꯥꯃꯔꯨꯝ ꯎꯠꯂꯤ꯫ ꯃꯦꯂꯥ ꯑꯁꯤꯗ ꯖꯤꯂꯥ ꯈꯨꯗꯤꯡꯃꯛꯀꯤ ꯗꯤꯁꯇ꯭ꯔꯤꯛ ꯑꯦꯒ꯭ꯔꯤꯀꯜꯆꯔ ꯑꯣꯐꯤꯁꯥꯔ ꯑꯃꯗꯤ ꯄ꯭ꯔꯣꯖꯦꯛ ꯗꯥꯏꯔꯦꯛꯇꯔꯁꯤꯡ ꯑꯃꯁꯨꯡ ꯀ꯭ꯔꯤꯁꯤ ꯕꯤꯒ꯭ꯌꯥꯟ ꯀꯦꯟꯗ꯭ꯔꯁꯤꯡꯒꯤ ꯄꯨꯟꯅ ꯁ꯭ꯇꯣꯜ 28 ꯍꯥꯡꯂꯤ꯫ ꯔꯥꯖ꯭ꯌꯄꯥꯜꯅ ꯃꯦꯂꯥ ꯃꯐꯝꯗ ꯍꯦꯛ ꯊꯨꯡꯂꯕꯒ ꯁ꯭ꯇꯣꯜꯁꯤꯡ ꯑꯗꯨꯗ ꯆꯠꯇꯨꯅ ꯌꯦꯡꯈꯤ꯫ ꯔꯥꯖ꯭ꯌꯒꯤ ꯂꯧꯎ ꯁꯤꯡꯎ ꯕꯤꯚꯥꯒꯀꯤ ꯗꯤꯔꯦꯛꯇꯔꯅ ꯊꯣꯛꯄ ꯆꯦꯔꯣꯜ ꯑꯃꯅ ꯍꯥꯏ, ꯃꯦꯂꯥ ꯑꯁꯤꯒꯤ ꯁꯔꯨꯛ ꯑꯃ ꯑꯣꯏꯅ ꯂꯧꯃꯤꯁꯤꯡꯅ ꯑꯥꯔ.ꯀꯦ.ꯚꯤ.ꯋꯥꯏꯒꯤ ꯃꯈꯥꯗ ꯅꯦꯞꯁꯦꯛ ꯁ꯭ꯄ꯭ꯔꯦꯌꯔ ꯑꯃꯁꯨꯡ ꯄꯤ.ꯑꯦꯝ.ꯀꯦ.ꯑꯦꯁ.ꯋꯥꯏꯒꯤ ꯃꯈꯥꯗ ꯁ꯭ꯄ꯭ꯔꯤꯡꯀ꯭ꯂꯔ ꯁꯕꯁꯤꯗꯥꯏꯖ ꯇꯧꯔꯕ ꯃꯃꯜꯗ ꯃꯦꯂꯥ ꯃꯐꯝꯗꯒꯤ ꯐꯪꯒꯅꯤ꯫ ꯁꯖꯤꯕꯨ ꯀꯩꯊꯦꯜ ꯍꯥꯏꯔꯦ ꯈꯪꯅꯕ ꯊꯥ ꯑꯁꯤ 29 ꯐꯥꯎꯕ ꯆꯠꯊꯒꯗꯕ ꯃꯦꯂꯥ ꯑꯃꯁꯨ ꯉꯁꯤꯗꯒꯤ ꯏꯝꯐꯥꯜꯒꯤ ꯄꯦꯂꯦꯁ ꯀꯝꯄꯥꯎꯟꯗ ꯂꯩꯕ ꯁꯤꯇꯤ ꯀꯟꯚꯦꯟꯁꯟ ꯁꯦꯟꯇꯔꯗ ꯍꯧꯗꯣꯛꯈ꯭ꯔꯦ꯫ ꯁꯖꯤꯕꯨ ꯀꯩꯊꯦꯜ ꯑꯁꯤꯗ ꯗꯤꯟ ꯗꯌꯥꯜ ꯑꯟꯇꯣꯗꯌ ꯌꯣꯖꯅꯥ, ꯅꯦꯁꯅꯦꯜ ꯑꯔꯕꯥꯟ ꯂꯥꯏꯚꯂꯤꯍꯨꯗ ꯃꯤꯁꯟꯒꯤ ꯃꯈꯥꯗ ꯂꯩꯕ ꯁꯦꯜꯐ ꯍꯦꯜꯞ ꯒ꯭ꯔꯨꯞꯁꯤꯡꯅ ꯄꯨꯊꯣꯛꯄ ꯄꯣꯠꯂꯝꯁꯤꯡ ꯎꯠꯂꯤ꯫ National Bank for Agriculture and Rural Development, ꯅꯕꯥꯔꯗ, ꯃꯅꯤꯄꯨꯔ regional office ꯏꯝꯐꯥꯜꯅ ꯁꯤꯟꯗꯨꯅ ꯅꯣꯡꯃꯒꯤ ꯑꯣꯏꯕ ꯔꯥꯖ꯭ꯌ ꯊꯥꯛꯀꯤ ꯀ꯭ꯔꯦꯗꯤꯠ ꯁꯦꯃꯤꯅꯥꯔ ꯉꯁꯤ ꯍꯣꯇꯦꯜ ꯏꯝꯐꯥꯜꯗ ꯄꯥꯡꯊꯣꯛꯂꯤ꯫ ꯊꯧꯔꯝ ꯑꯗꯨꯗ ꯁꯦꯟꯕꯥ ꯆꯍꯤ 2025-26ꯀꯤ ꯁ꯭ꯇꯦꯠ ꯐꯣꯀꯁ ꯄꯦꯄꯔꯁꯨ ꯐꯣꯡꯈꯤ꯫ ꯃꯅꯤꯄꯨꯔ ꯄꯨꯂꯤꯁ ꯑꯃꯁꯨꯡ ꯁꯦꯀ꯭ꯌꯨꯔꯤꯇꯤ ꯐꯣꯔꯁꯀꯤ ꯑꯄꯨꯟꯕ ꯀꯥꯡꯕꯨꯅ ꯔꯥꯖ꯭ꯌ ꯑꯁꯤꯗ ꯃꯍꯧꯁꯥꯒꯤ ꯐꯤꯕꯝ ꯍꯟꯖꯤꯜꯍꯟꯅꯕ ꯊꯧꯔꯥꯡ ꯀꯌꯥ ꯂꯦꯞꯇꯅ ꯂꯧꯈꯠꯂꯤ꯫ ꯃꯅꯤꯄꯨꯔ ꯄꯨꯂꯤꯁꯅ ꯍꯧꯈꯤꯕ ꯅꯣꯡꯃꯥꯏꯖꯤꯡ ꯅꯨꯃꯤꯠꯇ ꯏꯝꯐꯥꯜ ꯋꯦꯁ ꯖꯤꯂꯥꯒꯤ ꯋꯥꯡꯒꯣꯏ ꯄꯨꯂꯤꯁ ꯁ꯭ꯇꯦꯁꯟꯒꯤ ꯃꯅꯨꯡ ꯆꯟꯕ ꯋꯥꯡꯒꯣꯏ ꯂꯛꯁꯃꯤ ꯕꯖꯥꯔ ꯃꯌꯥꯗꯒꯤ KCP PWGꯒꯤ ꯃꯤꯑꯣꯏ ꯑꯅꯤ ꯐꯥꯈꯤ꯫ ꯃꯈꯣꯏ ꯃꯤꯌꯥꯝꯗꯒꯤ ꯁꯦꯜ ꯈꯥꯏꯕꯗ ꯆꯦꯟꯅꯕ ꯃꯤꯁꯛꯅꯤ ꯍꯥꯏꯔꯤ꯫ ꯃꯈꯣꯏꯗꯒꯤ ꯆꯀꯥ ꯑꯅꯤ ꯄꯥꯟꯕ ꯒꯥꯔꯤ ꯑꯃ ꯑꯃꯁꯨꯡ ꯃꯣꯕꯥꯏꯜ ꯑꯃ ꯐꯪꯈꯤ꯫ ꯃꯅꯤꯄꯨꯔ ꯄꯨꯂꯤꯁꯀꯤ ꯆꯦꯔꯣꯜ ꯑꯃꯅ ꯍꯥꯏ, ꯉꯔꯥꯡ ꯊꯧꯕꯥꯜ ꯖꯤꯂꯥꯒꯤ ꯂꯤꯂꯣꯡ ꯄꯨꯂꯤꯁ ꯁ꯭ꯇꯦꯁꯟꯒꯤ ꯃꯅꯨꯡ ꯆꯟꯕ ꯂꯤꯂꯣꯡ ꯎꯀꯨ ꯃꯅꯤꯡꯗꯒꯤ ꯒꯥꯔꯤ ꯍꯨꯔꯥꯟꯕ ꯃꯤꯑꯣꯏ ꯑꯃ ꯐꯥꯈꯤ꯫ ꯑꯀꯟꯕ ꯆꯦꯛꯁꯤꯜ ꯊꯧꯔꯥꯡꯒ ꯂꯣꯏꯅꯅ ꯅꯦꯁꯅꯦꯜ ꯍꯥꯏꯋꯦ 2 ꯑꯃꯁꯨꯡ ꯅꯦꯁꯅꯦꯜ ꯍꯥꯏꯋꯦ 37ꯗ ꯅꯣꯡꯃꯗ ꯇꯉꯥꯏ ꯐꯗꯅ ꯆꯪꯕ ꯄꯣꯠꯂꯝ ꯄꯨꯕ ꯒꯥꯔꯤ 329 ꯑꯃꯁꯨꯡ 237 ꯏꯝꯐꯥꯜꯂꯣꯝꯗ ꯄꯨꯁꯤꯜꯂꯛꯈ꯭ꯔꯦ꯫ ꯔꯥꯖ꯭ꯌ ꯑꯁꯤꯒꯤ ꯇꯣꯉꯥꯟ ꯇꯣꯉꯥꯟꯕ ꯃꯐꯝꯁꯤꯡꯗ ꯆꯦꯛ ꯄꯣꯏꯟꯠ 109 ꯊꯝꯗꯨꯅ ꯑꯆꯠ ꯑꯋꯣꯛꯁꯤꯡ ꯆꯦꯛ ꯇꯧꯕꯒꯤ ꯊꯕꯛ ꯆꯠꯊꯔꯤ꯫ ꯁꯦꯀ꯭ꯌꯨꯔꯤꯇꯤ ꯐꯣꯔꯁꯅ ꯔꯥꯖ꯭ꯌ ꯑꯁꯤꯒꯤ ꯇꯣꯉꯥꯟ ꯇꯣꯉꯥꯟꯕ ꯃꯐꯝꯁꯤꯡꯗ ꯊꯤꯕ ꯍꯨꯝꯕꯒꯤ ꯊꯕꯛ ꯆꯠꯊꯕꯗ ꯌꯥꯝꯂꯕ ꯈꯨꯠꯁꯨ ꯈꯨꯠꯂꯥꯏꯁꯤꯡ ꯐꯥꯒꯠꯈꯤ꯫ ꯆꯨꯔꯥꯆꯥꯟꯄꯨꯔ, ꯏꯝꯐꯥꯜ ꯏꯁ ꯑꯃꯁꯨꯡ ꯇꯦꯡꯅꯧꯄꯜ ꯖꯤꯂꯥꯒꯤ ꯃꯐꯝ ꯀꯌꯥꯗꯒꯤ ꯄꯣꯈꯥꯏꯕ ꯌꯥꯕ ꯃꯆꯥꯛ ꯃꯊꯨꯝ ꯌꯥꯎꯅ ꯅꯣꯡꯃꯩ ꯑꯃꯗꯤ ꯅꯣꯡꯃꯩ ꯃꯔꯨꯁꯤꯡꯁꯨ ꯐꯥꯒꯠꯄ ꯉꯝꯈꯤ꯫ ꯃꯤꯖꯣꯔꯥꯝꯒꯤ ꯃꯨꯈ꯭ꯌ ꯃꯟꯇ꯭ꯔꯤ ꯂꯥꯜꯗꯨꯍꯣꯃꯥꯅ ꯂꯨꯆꯤꯡꯕ ꯖꯣꯔꯥꯝ ꯄꯤꯄꯜꯁ ꯁꯔꯀꯥꯔꯒꯤ ꯃꯟꯇ꯭ꯔꯤ ꯇꯔꯦꯠꯀꯤ ꯐꯝ ꯍꯣꯡꯗꯣꯛ ꯍꯣꯡꯖꯤꯟ ꯇꯧꯈ꯭ꯔꯦ꯫ ꯃꯈꯣꯏꯗꯒꯤ ꯃꯅꯨꯡꯗ ꯒ꯭ꯔꯤꯍ ꯃꯟꯇ꯭ꯔꯤ K ꯁꯕꯗꯉꯥꯁꯨ ꯌꯥꯎꯔꯤ꯫ ꯁ꯭ꯔꯤ ꯁꯕꯗꯉꯥꯅ ꯍꯥꯟꯅ ꯄꯥꯏꯔꯝꯕ ꯗꯤꯖꯥꯁꯇꯔ ꯃꯦꯅꯦꯖꯃꯦꯟꯠ ꯑꯃꯁꯨꯡ ꯔꯤꯍꯦꯕꯤꯂꯤꯇꯦꯁꯟꯒꯤ ꯊꯕꯛ ꯔꯥꯖ꯭ꯌ ꯃꯟꯇ꯭ꯔꯤ ꯂꯥꯜꯅꯤꯂꯣꯃꯥꯗ ꯁꯤꯟꯅꯈ꯭ꯔꯦ꯫ ꯔꯥꯖ꯭ꯌ ꯃꯟꯇ꯭ꯔꯤ ꯂꯥꯜꯍꯤꯡꯂꯣꯚꯥ ꯃꯥꯅ ꯇꯨꯔꯤꯖꯝ ꯄꯥꯏꯔꯒꯅꯤ꯫ ꯍꯥꯟꯅꯗꯤ ꯇꯨꯔꯤꯖꯝ ꯑꯁꯤ ꯀꯦꯕꯤꯅꯦꯠ ꯃꯟꯇ꯭ꯔꯤ ꯂꯥꯜꯔꯤꯟꯄꯨꯏꯅ ꯄꯥꯏꯔꯝꯕꯅꯤ꯫ ꯍꯥꯟꯅ ꯂꯥꯜꯅꯤꯂꯣꯃꯥꯅ ꯄꯥꯏꯔꯝꯕ ꯍꯣꯔꯇꯤꯀꯜꯆꯔ ꯕꯤꯚꯥꯒ ꯀꯦꯕꯤꯅꯦꯠ ꯃꯟꯇ꯭ꯔꯤ C ꯂꯥꯜꯁꯥꯋꯤꯚꯨꯉꯥꯅ ꯄꯥꯏꯔꯦ꯫ ꯏꯟꯐꯣꯔꯃꯦꯁꯟ, ꯄꯕ꯭ꯂꯤꯛ ꯔꯤꯂꯦꯁꯟ, ꯄ꯭ꯔꯤꯟꯇꯤꯡ ꯑꯃꯁꯨꯡ ꯁ꯭ꯇꯦꯁꯅꯔꯤ ꯗꯤꯄꯥꯔꯠꯃꯦꯟꯠ ꯀꯦꯕꯤꯅꯦꯠ ꯃꯟꯇ꯭ꯔꯤ ꯚꯥꯟꯂꯥꯜꯍꯥꯂꯥꯅ ꯄꯥꯏꯔꯦ꯫ ꯊꯥ ꯑꯁꯤ 30ꯗ ꯁꯟꯗꯣꯛꯀꯗꯧꯔꯤꯕ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯒꯤ 120ꯁꯨꯕ ꯃꯟ ꯀꯤ ꯕꯥꯠ ꯄꯨꯛꯅꯤꯡꯒꯤ ꯋꯥ ꯊꯧꯔꯝꯗ ꯃꯤꯌꯥꯝꯅ ꯃꯈꯣꯏ ꯃꯈꯣꯏꯒꯤ ꯋꯥꯈꯜꯂꯣꯟꯁꯤꯡ ꯄꯤꯔꯛꯅꯕ ꯄ꯭ꯔꯙꯥꯟ ꯃꯟꯇ꯭ꯔꯤꯅ ꯑꯥꯄꯤꯜ ꯇꯧꯔꯤ꯫ ꯁꯣꯁꯤꯌꯦꯜ ꯃꯤꯗꯤꯌꯥꯗ ꯊꯥꯒꯠꯄ ꯄꯣꯁꯠ ꯑꯃꯗ ꯁ꯭ꯔꯤ ꯃꯣꯗꯤꯅ ꯍꯥꯏ, ꯍꯟꯗꯛ ꯊꯥꯒꯤ ꯑꯣꯏꯅ ꯃꯟ ꯀꯤ ꯕꯥꯠꯀꯤ ꯊꯧꯔꯝꯒꯤꯗꯃꯛ ꯃꯤꯌꯥꯝꯗꯒꯤ ꯇꯣꯉꯥꯟ ꯇꯣꯉꯥꯟꯕ ꯋꯥꯈꯜꯂꯣꯟ ꯄꯤꯔꯛꯄꯒꯤꯗꯃꯛ ꯊꯥꯒꯠꯄ ꯐꯣꯡꯗꯣꯛꯂꯤ꯫ ꯑꯁꯤꯒꯨꯝꯕ ꯃꯤꯌꯥꯝꯒꯤ ꯋꯥꯈꯜꯂꯣꯟ ꯑꯁꯤꯅ ꯁꯃꯥꯖ ꯑꯁꯤꯒꯤ ꯐꯅꯕꯒꯤꯗꯃꯛ ꯑꯄꯨꯟꯕ ꯁꯛꯇꯤ ꯇꯉꯥꯏꯐꯗꯦ ꯍꯥꯏꯕꯗꯨ ꯎꯠꯂꯤ꯫ ꯁ꯭ꯔꯤ ꯃꯣꯗꯤꯒꯤ 120ꯁꯨꯕ ꯃꯟ ꯀꯤ ꯕꯥꯠ ꯊꯧꯔꯝꯒꯤꯗꯃꯛ ꯃꯤꯌꯥꯝꯅ ꯃꯈꯣꯏꯒꯤ ꯋꯥꯈꯜꯂꯣꯟ ꯇꯣꯜ ꯐ꯭ꯔꯤ ꯅꯝꯕꯔ 1800117800 ꯅꯠꯇ꯭ꯔꯒ ꯅꯔꯦꯟꯗ꯭ꯔ ꯃꯣꯗꯤ ꯑꯦꯞ ꯅꯠꯇ꯭ꯔꯒ ꯃꯥꯏ ꯒꯣꯚ ꯑꯣꯄꯟ ꯐꯣꯔꯝꯗ ꯊꯥ ꯑꯁꯤꯒꯤ 28 ꯐꯥꯎꯕ ꯄꯤꯁꯤꯜꯂꯕ ꯌꯥꯒꯅꯤ꯫ ꯑꯋꯥꯡ ꯅꯣꯡꯄꯣꯛ ꯚꯥꯔꯠꯀꯤ ꯃꯐꯝ ꯀꯌꯥ ꯑꯃꯁꯨꯡ ꯅꯣꯡꯆꯨꯞ ꯊꯪꯕ ꯚꯥꯔꯠꯀꯤ ꯃꯐꯝꯁꯤꯡꯗ ꯂꯥꯛꯂꯤꯕ ꯅꯨꯃꯤꯠ ꯍꯨꯝꯅꯤ ꯃꯔꯤꯅꯤ ꯑꯁꯤꯗ ꯁꯥꯕꯒꯤ ꯆꯥꯡ ꯁꯦꯜꯁꯤꯌꯁ ꯗꯤꯒ꯭ꯔꯤ 4ꯗꯒꯤ 6 ꯐꯥꯎꯕ ꯍꯦꯟꯒꯠꯂꯒꯅꯤ꯫ ꯃꯦꯠ ꯗꯤꯄꯥꯔꯠꯃꯦꯟꯠꯀꯤ ꯄꯥꯎꯅ ꯍꯥꯏ, ꯃꯌꯥꯏ ꯊꯪꯕ ꯚꯥꯔꯠꯀꯤ ꯃꯐꯝ ꯀꯌꯥꯗꯅ ꯁꯦꯜꯁꯤꯌꯁ ꯗꯤꯒ꯭ꯔꯤ 2ꯗꯒꯤ 4 ꯐꯥꯎꯕ ꯁꯥꯕꯒꯤ ꯆꯥꯡ ꯍꯦꯟꯒꯠꯀꯅꯤ꯫ ꯖꯝꯃꯨ ꯀꯥꯁꯃꯤꯔ, ꯍꯤꯃꯥꯆꯜ ꯄ꯭ꯔꯗꯦꯁ, ꯀꯦꯔꯂꯥ ꯑꯃꯁꯨꯡ ꯂꯗꯥꯈꯀꯤ ꯃꯐꯝ ꯀꯌꯥꯗ ꯂꯥꯛꯂꯤꯕ ꯅꯨꯃꯤꯠ ꯅꯤꯅꯤ ꯍꯨꯝꯅꯤ ꯑꯁꯤꯗ ꯃꯌꯥꯏ ꯑꯣꯏꯔꯞ ꯅꯣꯡ ꯆꯨꯒꯅꯤ꯫ ꯇꯥꯕꯤꯔꯤꯕ ꯄꯥꯎ ꯑꯁꯤ ꯑꯥꯀꯥꯁꯕꯥꯅꯤ ꯏꯝꯐꯥꯜꯗꯒꯤꯅꯤ꯫ ꯃꯦꯛ ꯏꯟ ꯏꯟꯗꯤꯌꯥ ꯊꯧꯔꯥꯡ ꯍꯧꯗꯣꯛꯈꯤꯕꯗꯒꯤ ꯚꯥꯔꯠꯅ ꯂꯩꯕꯥꯛ ꯑꯁꯤꯗ ꯐꯪꯕ ꯃꯆꯥꯛꯅ ꯁꯥꯕ ꯉꯥꯛꯁꯦꯜꯒꯤ ꯄꯣꯠꯂꯝꯁꯤꯡ ꯄꯨꯊꯣꯛꯄꯒꯤ ꯆꯥꯡ ꯁꯦꯟꯕꯥ ꯆꯍꯤ 2023-24ꯗ ꯈ꯭ꯋꯥꯏꯗꯒꯤ ꯋꯥꯡꯂꯦ꯫ ꯍꯥꯏꯔꯤꯕ ꯁꯦꯟꯕꯥ ꯆꯍꯤ ꯑꯁꯤꯗ ꯂꯨꯄꯥ ꯀꯣꯇꯤ 1,27,000ꯀꯤ ꯄꯣꯠꯊꯣꯛ ꯄꯨꯊꯣꯛꯈꯤ꯫ ꯉꯥꯛꯁꯦꯜꯒꯤ ꯄꯣꯠꯊꯣꯛ ꯄꯨꯊꯣꯛꯄꯒꯤ ꯆꯥꯡ ꯑꯁꯤ ꯁꯦꯟꯕꯥ ꯆꯍꯤ 2014-15ꯗ ꯂꯨꯄꯥ ꯀꯣꯇꯤ 46,429 ꯑꯣꯏꯔꯝꯕꯗꯒꯤ ꯍꯧꯖꯤꯛꯅ ꯆꯥꯗ 174 ꯍꯦꯟꯒꯠꯂꯦ꯫ ꯑꯥꯀꯥꯁꯕꯥꯅꯤ ꯄꯥꯎꯃꯤꯅ ꯍꯥꯏ, ꯂꯩꯕꯥꯛ ꯑꯁꯤ ꯉꯥꯛꯁꯦꯜꯒꯤ ꯈꯨꯠꯁꯨ ꯈꯨꯠꯂꯥꯏꯒꯤ ꯆꯥꯗ 65ꯗꯤ ꯍꯧꯖꯤꯛ ꯂꯩꯕꯥꯛ ꯑꯁꯤꯗ ꯁꯥꯖꯔꯦ꯫ ꯃꯁꯤ ꯍꯥꯟꯅ ꯃꯄꯥꯟ ꯂꯝꯗꯒꯤ ꯆꯥꯗ 65ꯗꯒꯤ 70 ꯐꯥꯎꯕ ꯂꯩꯔꯝꯕꯅꯤ꯫ ꯃꯄꯥꯟ ꯂꯩꯕꯥꯛꯁꯤꯡꯗ ꯉꯥꯛꯁꯦꯜꯒꯤ ꯄꯣꯠꯂꯝꯁꯤꯡ ꯌꯣꯟꯕꯒꯤ ꯆꯥꯡꯁꯨ ꯈ꯭ꯋꯥꯏꯗꯒꯤ ꯋꯥꯡꯕ ꯆꯥꯡꯗ ꯁꯦꯟꯕꯥ ꯆꯍꯤ 2023-24ꯗ ꯂꯨꯄꯥ ꯀꯣꯇꯤ 21,000 ꯍꯦꯜꯂꯦ꯫ ꯃꯁꯤ ꯁꯦꯟꯕꯥ ꯆꯍꯤ 2013-14ꯗꯗꯤ ꯂꯨꯄꯥ ꯀꯣꯇꯤ 686 ꯈꯛꯇꯃꯛ ꯑꯣꯏꯔꯝꯕꯅꯤ꯫ ꯁꯔꯀꯥꯔꯅ ꯍꯥꯏꯔꯤ, ꯂꯩꯕꯥꯛ ꯑꯁꯤꯒꯤ ꯎꯃꯪꯒꯤ ꯁꯔꯨꯛ ꯑꯁꯤ ꯁ꯭ꯀ꯭ꯋꯥꯔ ꯀꯤꯂꯣꯃꯤꯇꯔ 827,000 ꯂꯣꯝ ꯑꯣꯏꯔꯤ꯫ ꯃꯁꯤ ꯂꯩꯕꯥꯛ ꯑꯁꯤꯒꯤ ꯑꯄꯨꯟꯕ ꯂꯝꯒꯤ ꯆꯥꯗ 25ꯅꯤ꯫ ꯂꯣꯛ ꯁꯚꯥꯗ ꯐꯣꯔꯦꯁ ꯑꯃꯁꯨꯡ ꯏꯟꯚꯥꯏꯔꯟꯃꯦꯟꯠ ꯃꯟꯇ꯭ꯔꯤ ꯚꯨꯄꯦꯟꯗ꯭ꯔ ꯌꯥꯗꯕꯅ ꯍꯥꯏ, ꯏꯪ ꯀꯨꯝꯖꯥ 2021ꯗ ꯄꯥꯈꯤꯕ ꯍꯤꯁꯥꯕ ꯑꯗꯨꯒ ꯌꯦꯡꯅꯕꯗ ꯍꯧꯖꯤꯛ ꯎꯃꯪꯒꯤ ꯁꯔꯨꯛ ꯑꯃꯁꯨꯡ ꯎ ꯍꯧꯕꯒꯤ ꯆꯥꯡ ꯁ꯭ꯀ꯭ꯋꯥꯔ ꯀꯤꯂꯣꯃꯤꯇꯔ 1,445 ꯍꯦꯟꯒꯠꯂꯦ꯫ ꯃꯍꯥꯛꯅ ꯍꯥꯏ, ꯃꯍꯥꯛꯀꯤ ꯃꯟꯇ꯭ꯔꯥꯂꯌꯅ ꯂꯩꯕꯥꯛ ꯑꯁꯤꯒꯤ ꯎꯃꯪ ꯉꯥꯛ ꯁꯦꯟꯅꯕ, ꯌꯣꯛꯈꯠꯅꯕ ꯑꯃꯁꯨꯡ ꯍꯩꯁꯤꯡꯅ ꯁꯤꯖꯤꯟꯅꯅꯕ ꯔꯥꯖ꯭ꯌ ꯑꯃꯁꯨꯡ ꯌꯨꯅꯤꯌꯟ ꯇꯦꯔꯤꯇꯣꯔꯤꯁꯤꯡꯗ ꯁꯦꯜ ꯑꯃꯁꯨꯡ ꯇꯦꯛꯅꯣꯂꯣꯖꯤꯒꯤ ꯃꯇꯦꯡ ꯄꯤꯔꯤ꯫ ꯋꯥꯟ ꯅꯦꯁꯟ, ꯋꯥꯟ ꯏꯂꯦꯛꯁꯟꯒ ꯃꯔꯤ ꯂꯩꯅꯅ ꯁꯦꯝꯈꯤꯕ ꯖꯣꯏꯟꯠ ꯄꯥꯔꯂꯤꯌꯥꯃꯦꯟꯇꯔꯤ ꯀꯃꯤꯇꯤꯒꯤ ꯃꯤꯐꯝ ꯉꯁꯤ ꯅ꯭ꯌꯨ ꯗꯤꯜꯂꯤꯒꯤ ꯄꯥꯔꯂꯤꯌꯥꯃꯦꯟꯠ ꯑꯦꯅꯦꯛꯁ ꯕꯤꯜꯗꯤꯡꯗ ꯐꯝꯂꯒꯅꯤ꯫ ꯀꯃꯤꯇꯤ ꯑꯁꯤꯅ ꯍꯧꯖꯤꯛ ꯍꯧꯖꯤꯛ Telecom Dispute Settlement and Appellate Tribunalꯒꯤ ꯆꯦꯌꯔꯄꯔꯁꯟ ꯑꯣꯏꯔꯤꯕ ꯗꯤꯜꯂꯤ ꯍꯥꯏ ꯀꯣꯔꯠꯀꯤ ꯍꯥꯟꯅꯒꯤ ꯆꯤꯐ ꯖꯁꯇꯤꯁ DN ꯄꯇꯦꯜꯒ ꯎꯅꯗꯨꯅ ꯋꯥꯔꯤ ꯁꯥꯟꯅꯒꯅꯤ꯫ ꯃꯗꯨꯒꯤ ꯇꯨꯡꯗ ꯀꯃꯤꯇꯤ ꯑꯁꯤꯗ ꯚꯥꯔꯠꯀꯤ ꯑꯦꯇꯣꯔꯅꯤ ꯖꯦꯅꯔꯦꯜ R ꯚꯦꯡꯀꯇꯔꯃꯅꯤꯒ ꯎꯅꯒꯅꯤ꯫ ꯀꯃꯤꯇꯤꯒꯤ ꯃꯊꯪꯒꯤ ꯃꯤꯐꯝ ꯑꯦꯄ꯭ꯔꯤꯜ 4ꯗ ꯄꯥꯡꯊꯣꯛꯀꯅꯤ꯫ ꯃꯗꯨꯗꯁꯨ ꯃꯁꯛ ꯅꯥꯏꯕ ꯃꯤꯑꯣꯏ ꯑꯅꯤꯒ ꯋꯥꯔꯤ ꯁꯥꯟꯅꯒꯅꯤ꯫ ꯀꯦꯟꯗ꯭ꯔꯅ MPꯁꯤꯡ ꯑꯃꯁꯨꯡ ꯍꯥꯟꯅ MP ꯑꯣꯏꯔꯝꯕꯁꯤꯡꯒꯤ ꯇꯣꯂꯣꯞ, ꯗꯦꯂꯤ ꯑꯦꯂꯥꯋꯦꯟꯁ ꯑꯃꯁꯨꯡ ꯄꯦꯟꯁꯟꯒꯤ ꯁ꯭ꯀꯤꯝ ꯍꯦꯟꯒꯠꯂꯒꯅꯤ ꯍꯥꯏꯅ ꯅꯣꯇꯤꯁ ꯊꯣꯛꯈ꯭ꯔꯦ꯫ MPꯁꯤꯡꯒꯤ ꯊꯥꯒꯤ ꯇꯣꯂꯣꯞ ꯂꯨꯄꯥ ꯂꯥꯈ 1ꯗꯒꯤ ꯂꯥꯈ 1,24,000ꯗ ꯍꯦꯟꯒꯠꯂꯦ꯫ ꯗꯦꯂꯤ ꯑꯦꯂꯥꯋꯦꯟꯁꯅ 2,000ꯗꯒꯤ 2,500ꯗ, ꯑꯗꯨꯒ ꯄꯦꯟꯁꯟꯅ ꯂꯨꯄꯥ 25,000ꯗꯒꯤ 31ꯗ ꯍꯦꯟꯒꯠꯂꯦ꯫ ꯃꯁꯤ ꯏꯪ ꯀꯨꯝꯖꯥ 2023ꯒꯤ ꯑꯦꯄ꯭ꯔꯤꯜ 1ꯗꯒꯤ ꯆꯠꯅꯕ ꯍꯧꯒꯅꯤ꯫ ꯍꯧꯖꯤꯛ ꯁꯥꯟꯅꯕꯒꯤ ꯄꯥꯎꯗ, 37ꯁꯨꯕ N ꯍꯖꯥꯔꯤ ꯑꯃꯁꯨꯡ ꯗꯣꯛꯇꯔ N ꯇꯣꯝꯕꯤ ꯁ꯭ꯇꯦꯠ ꯄꯣꯂꯣ ꯇꯣꯔꯅꯥꯃꯦꯟꯠ ꯉꯁꯤ ꯂꯣꯏꯁꯤꯜꯂꯒꯅꯤ꯫ ꯃꯅꯤꯄꯨꯔ ꯍꯣꯔꯁ ꯔꯥꯏꯗꯤꯡ ꯑꯃꯁꯨꯡ ꯄꯣꯂꯣ ꯑꯦꯁꯣꯁꯤꯌꯦꯁꯟ ꯏꯝꯐꯥꯜꯅ ꯁꯤꯟꯗꯨꯅ ꯄꯥꯡꯊꯣꯛꯄ ꯇꯣꯔꯅꯥꯃꯦꯟꯠ ꯂꯣꯏꯁꯤꯟꯕꯒꯤ ꯊꯧꯔꯝ ꯏꯝꯐꯥꯜ ꯄꯣꯂꯣ ꯒ꯭ꯔꯥꯎꯟꯗ ꯄꯥꯡꯊꯣꯛꯀꯅꯤ꯫ ꯐꯥꯏꯅꯦꯜ ꯃꯦꯆꯇ ꯑꯦꯛꯁ ꯄꯣꯂꯣ ꯀ꯭ꯂꯕ ꯋꯥꯡꯈꯩꯒ ꯃꯅꯤꯄꯨꯔ ꯄꯨꯂꯤꯁ ꯁ꯭ꯄꯣꯔꯠꯁ ꯀ꯭ꯂꯕ ꯇꯤꯝ Bꯒ ꯁꯥꯟꯅꯒꯅꯤ꯫ ꯂꯣꯏꯁꯤꯟꯕꯒꯤ ꯊꯧꯔꯝꯗ ꯌꯨꯊ ꯑꯦꯐꯤꯌꯔꯁ ꯑꯃꯁꯨꯡ ꯁ꯭ꯄꯣꯔꯠꯁꯀꯤ ꯁꯦꯀ꯭ꯔꯦꯇꯔꯤ ꯅꯥꯎꯔꯦꯝ ꯄ꯭ꯔꯕꯤꯟ ꯁꯤꯡ ꯁꯔꯨꯛ ꯌꯥꯒꯅꯤ꯫ AFC Asian ꯀꯞ ꯁꯥꯎꯗꯤ ꯑꯔꯦꯕꯤꯌꯥ 2027 ꯀ꯭ꯋꯥꯂꯤꯐꯥꯏꯌꯔꯒꯤ ꯑꯍꯨꯝꯁꯨꯕ ꯔꯥꯎꯟꯗ ꯉꯁꯤ ꯅꯨꯃꯤꯗꯥꯡ ꯄꯨꯡ 7ꯇ ꯚꯥꯔꯠꯀ ꯕꯪꯒ꯭ꯂꯥꯗꯦꯁꯀ ꯁꯤꯂꯣꯡꯒꯤ ꯖꯋꯥꯍꯔꯂꯥꯜ ꯅꯦꯍꯔꯨ ꯁ꯭ꯇꯦꯗꯤꯌꯝꯗ ꯁꯥꯟꯅꯔꯒꯅꯤ꯫ ꯃꯃꯥꯡꯒꯤ ꯃꯦꯆꯇ ꯚꯥꯔꯠꯅ ꯃꯣꯜꯗꯤꯚꯁꯄꯨ ꯄꯥꯟꯖꯤꯜ 3-0ꯗ ꯇꯣꯏꯈꯤꯕꯅꯤ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯅꯨꯃꯤꯠ 4ꯅꯤ ꯆꯠꯊꯒꯗꯕ ꯔꯥꯖ꯭ꯌ ꯊꯥꯛꯀꯤ ꯀ꯭ꯔꯤꯁꯤ ꯃꯦꯂꯥ 2025 ꯉꯁꯤ ꯔꯥꯖ꯭ꯌꯄꯥꯜ ꯑꯖꯌ ꯀꯨꯃꯥꯔ ꯚꯜꯂꯥꯅ ꯏꯝꯐꯥꯜꯒꯤ ꯄꯦꯂꯦꯁ ꯀꯝꯄꯥꯎꯟꯗ ꯂꯩꯕ ꯏꯕꯣꯌꯥꯏꯃ ꯁꯨꯃꯥꯡ ꯂꯤꯂꯥ ꯁꯪꯂꯦꯟꯗ ꯍꯧꯗꯣꯛꯈ꯭ꯔꯦ꯫ ꯅꯨꯃꯤꯠ 5ꯅꯤ ꯆꯠꯊꯒꯗꯕ ꯁꯖꯤꯕꯨ ꯀꯩꯊꯦꯜꯁꯨ ꯁꯤꯇꯤ ꯀꯟꯚꯦꯟꯁꯟ ꯁꯦꯟꯇꯔ ꯏꯝꯐꯥꯜꯗ ꯍꯧꯈ꯭ꯔꯦ꯫ ꯃꯅꯤꯄꯨꯔ ꯄꯨꯂꯤꯁ ꯑꯃꯁꯨꯡ ꯁꯦꯀ꯭ꯌꯨꯔꯤꯇꯤ ꯐꯣꯔꯁꯀꯤ ꯑꯄꯨꯟꯕ ꯀꯥꯡꯕꯨꯅ ꯔꯥꯖ꯭ꯌ ꯑꯁꯤꯗ ꯃꯍꯧꯁꯥꯒꯤ ꯐꯤꯕꯝ ꯍꯟꯖꯤꯜꯍꯟꯅꯕ ꯊꯧꯔꯥꯡ ꯀꯌꯥ ꯂꯦꯞꯇꯅ ꯂꯧꯈꯠꯂꯤ꯫ ꯃꯦꯛ ꯏꯟ ꯏꯟꯗꯤꯌꯥ ꯊꯧꯔꯥꯡ ꯍꯧꯗꯣꯛꯈꯤꯕꯗꯒꯤ ꯚꯥꯔꯠꯅ ꯂꯩꯕꯥꯛ ꯑꯁꯤꯗ ꯐꯪꯕ ꯃꯆꯥꯛꯅ ꯁꯥꯕ ꯉꯥꯛꯁꯦꯜꯒꯤ ꯄꯣꯠꯂꯝꯁꯤꯡ ꯄꯨꯊꯣꯛꯄꯒꯤ ꯆꯥꯡ ꯁꯦꯟꯕꯥ ꯆꯍꯤ 2023-24ꯗ ꯈ꯭ꯋꯥꯏꯗꯒꯤ ꯋꯥꯡꯂꯦ ꯑꯃꯁꯨꯡ ꯋꯥꯟ ꯅꯦꯁꯟ ꯋꯥꯟ ꯏꯂꯦꯛꯁꯟꯒ ꯃꯔꯤ ꯂꯩꯅꯅ ꯁꯦꯝꯈꯤꯕ ꯖꯣꯏꯟꯠ ꯄꯥꯔꯂꯤꯌꯥꯃꯦꯟꯇꯔꯤ ꯀꯃꯤꯇꯤꯒꯤ ꯃꯤꯐꯝ ꯉꯁꯤ ꯅ꯭ꯌꯨ ꯗꯦꯜꯂꯤꯗ ꯄꯥꯡꯊꯣꯛꯂꯒꯅꯤ꯫ ꯄꯥꯎ ꯂꯣꯏꯖꯔꯦ꯫